ꯃꯍꯧꯁꯥꯒꯤ ꯐꯖꯔꯕ ꯀꯌꯥ ꯃꯔꯥꯡ ꯀꯥꯏꯅ ꯂꯩꯕ ꯑꯃꯗꯤ ꯎ ꯋꯥ ꯃꯈꯜ ꯁꯨꯅ ꯍꯧꯔꯕ ꯃꯐꯝꯁꯤꯡꯒꯤ ꯃꯅꯨꯡꯗ ꯀꯧꯕ꯭ꯔꯨ ꯆꯤꯡꯁꯨ ꯑꯃꯅꯤ꯫ ꯆꯤꯡ ꯑꯁꯤ ꯃꯅꯤꯄꯨꯔꯒꯤ ꯃꯔꯨꯑꯣꯏꯕ ꯆꯤꯡꯁꯤꯡꯒꯤ ꯃꯔꯛꯇ ꯌꯥꯝꯅ ꯃꯔꯨꯑꯣꯏꯕꯇ ꯅꯠꯇꯅ ꯌꯦꯜꯍꯧꯉꯩꯗꯒꯤ ꯇꯠꯅ ꯊꯥꯅ ꯌꯥꯗ꯭ꯔꯕ ꯂꯥꯏꯐꯝ ꯑꯃꯁꯨ ꯑꯣꯏꯔꯛꯂꯤ꯫ ꯆꯤꯡ ꯑꯁꯤ ꯁꯦꯅꯥꯄꯇꯤ ꯗꯤꯁꯇ꯭ꯔꯤꯛꯀꯤ ꯃꯅꯨꯡ ꯆꯟꯅ ꯂꯩꯕ ꯁꯤ ꯂꯦꯚꯦꯜꯗꯒꯤ ꯐꯤꯠ 9,960 ꯃꯨꯛ ꯋꯥꯡꯕ ꯆꯤꯡꯅꯤ꯫ ꯏꯝꯐꯥꯜꯗꯒꯤ ꯆꯥꯎꯔꯥꯛꯅ ꯀꯤꯂꯣꯃꯤꯇꯔ 15 ꯔꯣꯝ ꯆꯠꯂꯒ ꯂꯩꯕ ꯆꯤꯡ ꯑꯁꯤ ꯆꯠꯅꯕꯒꯤ ꯃꯔꯨꯑꯣꯏꯕ ꯂꯝꯕꯤꯁꯤ ꯏꯝꯐꯥꯜ ꯗꯤꯃꯥꯄꯨꯔ ꯂꯝꯕꯤ ꯅꯦꯁꯅꯦꯜ ꯍꯥꯏꯋꯦ ꯑꯅꯤꯅ ꯑꯣꯏꯔꯤ꯫ ꯃꯤꯇꯩ ꯂꯩꯁꯦꯝꯂꯣꯟꯒꯤ ꯃꯇꯨꯡ ꯏꯟꯅ ꯂꯝꯗꯝꯁꯤꯗ ꯏꯍꯥꯟ ꯍꯥꯟꯅ ꯃꯤꯑꯣꯏꯕꯅ ꯈꯨꯟꯗꯥꯗꯨꯅ ꯂꯩꯔꯛꯄ ꯑꯁꯤ ꯀꯧꯕ꯭ꯔꯨ ꯆꯤꯡꯗ ꯍꯧꯔꯛꯇꯨꯅ ꯆꯤꯡꯈꯣꯡ ꯑꯃꯗꯤ ꯇꯝꯒꯤ ꯁꯔꯨꯛꯇ ꯃꯊꯪ ꯃꯊꯪ ꯁꯟꯗꯣꯔꯛꯇꯨꯅ ꯈꯨꯟꯗꯥꯔꯛꯄꯅꯤ ꯍꯥꯏꯅ ꯊꯥꯖꯅꯔꯤ꯫ ꯍꯌꯦꯡ ꯈꯨꯜ ꯑꯁꯤꯗꯤ ꯆꯛꯄ ꯑꯣꯏꯕꯅ ꯑꯩꯈꯣꯏ ꯆꯛꯄꯔꯣꯝꯗ ꯏꯕꯨꯙꯧ ꯀꯧꯕ꯭ꯔꯨꯁꯤ ꯍꯔꯥꯎꯋꯦ꯫ ꯏꯕꯨꯙꯧ ꯀꯧꯕ꯭ꯔꯨ ꯑꯩꯈꯣꯏꯅ ꯀꯥꯟꯅꯔꯤꯁꯤ ꯑꯩꯈꯣꯏ ꯃꯌꯥꯝꯅ ꯈꯪꯅꯔꯤꯕꯗꯨꯅꯤ꯫ ꯑꯋꯥꯡ ꯀꯧꯕ꯭ꯔꯨ ꯁꯨꯞꯄ ꯂꯌꯥꯝ ꯈꯨꯟꯗꯥ ꯍꯟꯕ ꯆꯔꯤꯛ ꯃꯄꯥꯟ ꯊꯥꯕ ꯂꯝ ꯅꯣꯡꯊ꯭ꯔꯩ ꯃꯧ ꯂꯤꯡꯕ ꯂꯝ ꯍꯥꯏꯗꯅ ꯃꯌꯥꯝꯅ ꯈꯪꯅꯔꯤꯕꯁꯤꯅꯤ꯫ ꯑꯗꯨꯅ ꯑꯩꯈꯣꯏ ꯆꯛꯄ ꯐꯌꯦꯡꯗ ꯂꯩꯕ ꯑꯩꯈꯣꯏꯅ ꯀꯥꯖꯕꯗꯗꯤ ꯑꯩꯈꯣꯏꯗꯤ ꯅꯤꯡꯊꯧꯀꯥꯕꯒꯨꯝꯕ ꯏꯔꯥꯏꯒꯨꯝꯕ ꯅꯨꯃꯤꯠ ꯑꯐꯕ ꯌꯦꯡꯉꯒ ꯑꯩꯈꯣꯏ ꯀꯥꯏ꯫ ꯑꯗꯨ ꯀꯅꯥꯒꯨꯝꯕ ꯀꯩꯔꯣꯏ ꯂꯩꯀꯥꯏꯗ ꯂꯩꯔꯤꯕ ꯀꯥꯡꯕꯨꯗꯤ ꯅꯣꯡꯃꯥꯏꯖꯤꯡꯒꯨꯝꯕ ꯊꯤꯔꯒ ꯀꯥꯟꯅꯩ꯫ ꯑꯗꯨꯕꯨ ꯃꯁꯤ ꯎꯃꯪ ꯂꯥꯏꯁꯤꯗꯤ ꯏꯄꯥꯅ ꯏꯄꯨꯅ ꯇꯥꯛꯄꯤꯔꯝꯕ ꯀꯥꯟꯗ ꯅꯣꯡꯃꯥꯏꯖꯤꯡ ꯊꯥꯡꯖ ꯂꯩꯕꯥꯛ ꯄꯣꯛꯄꯁꯤꯗꯤ ꯎꯃꯪ ꯂꯥꯏꯒꯤ ꯊꯧꯔꯝ ꯇꯧꯔꯨꯒꯅꯣꯅ ꯑꯩꯕꯨ ꯇꯝꯕꯤꯔꯝꯕ ꯑꯩꯒꯤ ꯃꯥꯃ ꯇꯣꯝꯆꯧ ꯄꯥꯟꯖꯤꯅ ꯍꯥꯏꯕꯤꯔꯝꯃꯤ꯫ ꯑꯗꯨꯅ ꯑꯩꯈꯣꯏ ꯍꯥꯟꯅꯁꯨ ꯑꯩꯈꯣꯏ ꯏꯄꯥꯅ ꯏꯄꯨꯅ ꯑꯩꯈꯣꯏ ꯏꯔꯥꯏꯒ ꯅꯤꯡꯊꯧꯀꯥꯕꯁꯤꯗ ꯑꯌꯥꯝꯕ ꯀꯥꯟꯅꯔꯝꯃꯤ꯫ ꯑꯗꯨ ꯀꯧꯕ꯭ꯔꯨ ꯀꯥꯕꯁꯤꯗ ꯑꯩꯈꯣই ꯍꯥꯟꯅꯗꯤ ꯎ ꯊꯝꯕꯥꯜꯒ ꯍꯧꯗꯅ ꯎꯃꯪ ꯋꯥꯃꯪ ꯂꯩꯗꯅ ꯑꯩꯈꯣꯏ ꯌꯥꯝꯅ ꯐꯖꯅ ꯊꯦꯡꯅꯈꯤ꯫ ꯑꯗꯨꯕꯨ ꯍꯧꯖꯤꯛ ꯑꯅꯧꯕ ꯀꯥꯕ ꯀꯥꯟꯗꯗꯤ ꯍꯟꯗꯛ ꯀꯥꯕ ꯀꯥꯟꯗꯗꯤ ꯑꯩꯈꯣꯏ ꯀꯧꯕ꯭ꯔꯨꯁꯤ ꯏꯀꯣꯛ ꯀꯣꯛꯅ ꯂꯩꯔꯝꯕꯁꯤꯗ ꯑꯩꯈꯣꯏ ꯑꯗꯨꯛꯀꯤ ꯃꯇꯤꯛ ꯑꯩꯈꯣꯏ ꯊꯋꯥꯏ ꯍꯛꯆꯥꯡꯁꯤ ꯑꯁꯤ ꯅꯨꯡꯉꯥꯏꯇꯕ ꯑꯃ ꯐꯥꯎꯖꯩ꯫ ꯑꯗꯨꯅ ꯑꯩꯈꯣই ꯍꯧꯖꯤꯛ ꯀꯧꯕ꯭ꯔꯨꯁꯤ ꯑꯩꯈꯣꯏ ꯃꯅꯤꯄꯨꯔ ꯒꯣꯔꯃꯦꯟꯅ ꯑꯩꯈꯣꯏ ꯃꯁꯤꯗ ꯄ꯭ꯂꯥꯟꯇꯦꯁꯟ ꯇꯧꯕꯤꯗꯨꯅ ꯑꯩꯈꯣꯏ ꯎꯃꯪ ꯋꯥꯃꯪꯁꯤ ꯌꯣꯛꯈꯠꯄꯤꯕ ꯗꯔꯀꯥꯔ ꯑꯣꯏꯕ꯭ꯔꯥꯅ ꯑꯩ ꯈꯟꯖꯩ꯫ ꯉꯁꯤ ꯐꯥꯎꯕꯗ ꯂꯝꯗꯝꯁꯤꯒꯤ ꯌꯦꯜꯍꯧꯃꯤꯁꯤꯡꯅ ꯀꯧꯕ꯭ꯔꯨ ꯆꯤꯡ ꯑꯁꯤꯕꯨ ꯁꯦꯡꯂꯕ ꯂꯥꯏꯐꯝꯅꯤ ꯍꯥꯏꯅ ꯂꯧꯅꯔꯤ꯫ ꯆꯍꯤ ꯈꯨꯗꯤꯡꯒꯤ ꯆꯩꯔꯥꯎꯕ ꯃꯇꯨꯡ ꯆꯌꯣꯜ ꯑꯃ ꯂꯩꯔꯒ ꯑꯍꯥꯟꯕ ꯏꯔꯥꯏ ꯅꯨꯃꯤꯠꯇ ꯀꯧꯕ꯭ꯔꯨ ꯀꯥꯗꯨꯅ ꯂꯥꯏ ꯈꯨꯔꯝꯕ ꯆꯠꯅꯔꯤ꯫ ꯆꯤꯡ ꯑꯁꯤꯒꯤ ꯃꯇꯣꯟꯗ ꯀꯥꯗꯨꯅ ꯌꯦꯡꯕ ꯃꯇꯝꯗ ꯂꯩꯆꯤꯜꯅ ꯄꯨꯡꯀꯨꯞ ꯀꯨꯞꯂꯕ ꯆꯤꯡꯁꯥꯡ ꯄꯔꯦꯡ ꯑꯗꯨ ꯎꯕꯗ ꯑꯁꯨꯛꯀꯤ ꯃꯇꯤꯛ ꯅꯤꯡꯊꯤꯖꯩ꯫
asida laitin ikon haina khangnaba chauraba pukri ikon amaga atoppa khara hanthaba pukri kharaga sulai amma sinane pai da sibira ju ai hawoi bi ma si mafam sida ju lei bai ma khoina imoi noi ma sina mafam sida khunthore edana aduga koi taibang mioi bada chak thong ba tambi base hawoi bi mana sina yan han ba lerang oi ga sidai sida chak thong ba si tambi haba duna koi gi lerang makhong ahum mai se mangang wang kuman aiga sabe ji sabi makhong ahum ne ba sabe aduga sidai sidai mana कोई चौफू से थांगलगा चाक थोंबसी अवोइबी माना चाक थोंगा ताइबं मियोइबदा चाक थोंगसी तंबिगिबने सिदैसिदा माइदो कत्तिरो सुनु मखा थाबिरो कोनदि तौरानु कोनदि तौरानु दो सिना कोचे 거부로 가리시에 거의 마야마 강내비도네 어왕 거부로 소발람 콘다 한번 서릭 바반 타벌 롱 트레이 모링 벌람 레티 꽁꽁카벌 레 꽁꽁 테이블 라이닝 터 루파기 코름 똥리바 요르케세 슉 파이리바 농비 시대부터 고다리 나리바 농당 나다보다 어시 코네 어시 코네 나리바 시 입도시 ai khoi khurum ba chachaba ai khoi de na kunyai lupa kunyai chalaga ai khoi de ai hairuk chandana leun hundana siren kalaga ai khoi de lai da kalaga charga ibu thau sibu khurum jarga ai khoi lakjabne sida siren kali si ye laba mo ma chapu yawan yaurga ai khoi si kalaga matungda ai khoi khurumaga ai amunba amuk kalaga ai khoi si charga ai khoi ibu thau khurum jarga ai khoi 한 저럭 보내 거의 돼. Kobru chingi tongan ba mafam singda manadaba mawongda lairiba surungsing asi lamdam asigi yel hongaidagi loinaraklaba maru eba laifam sing oina ngasi faw launari.
ꯍꯣꯜ ꯑꯃ ꯂꯩꯕ ꯃꯤ ꯆꯅꯤ ꯐꯝ ꯌꯥꯏ ꯏꯁꯤꯡ ꯊꯨꯝꯖꯤꯟꯈ꯭ꯔꯦ ꯑꯩꯒꯨꯝꯕꯒꯤ ꯁꯥꯏꯖꯇ ꯑꯣꯏꯇꯥꯔꯒꯗꯤ ꯃꯤ ꯃꯔꯤꯃꯨꯛꯇꯤ ꯆꯪꯕ ꯌꯥꯔꯅꯤꯀꯣ ꯁꯤꯗꯩ ꯆꯪꯉꯒ ꯃꯇꯦꯛ ꯍꯤꯞꯄꯒ ꯆꯪꯉꯅꯤ ꯑꯗꯨꯒ ꯈꯣꯡꯅ ꯇꯧꯔꯒ ꯑꯩꯒꯨꯝꯕ ꯁꯥꯏꯖꯇꯤ ꯑꯗꯨꯝ ꯃꯤ ꯑꯗꯨꯝ ꯂꯦꯞꯄ ꯌꯥꯏ ꯌꯥꯝ ꯂꯨꯅꯗꯤ ꯆꯪꯕ ꯌꯥꯗꯦ ꯃꯤꯇꯔ 2ꯒꯨꯝꯕ ꯆꯪꯕ ꯌꯥꯗꯧ ꯃꯥꯜꯂꯦ ꯃꯤꯇꯔ 2 3 ꯁꯤ ꯀꯧꯕ꯭ꯔꯨ ꯀꯥꯕꯤꯔꯛꯄ ꯏꯆꯤꯜ ꯏꯅꯥꯎꯁꯤꯡꯗ ꯍꯥꯏꯖꯅꯤꯡꯕ ꯔꯤꯀ꯭ꯋꯦꯁ ꯑꯃꯅ ꯑꯩꯈꯣꯏꯒꯤ ꯀꯥꯔꯛꯄꯗ ꯄꯨꯔꯛꯄ ꯄ꯭ꯂꯥꯁꯇꯤꯛꯀꯨꯝꯕ ꯑꯗꯒꯤ ꯐꯠꯇ ꯍꯥꯎꯊꯤ ꯑꯩꯈꯣꯏꯅ ꯁꯤꯖꯤꯟꯅꯕ ꯄꯣꯠꯁꯤꯡꯗꯣ ꯄꯨꯂꯞ ꯃꯐꯝ ꯖꯒꯥ ꯑꯃꯗ ꯄꯨꯂꯞ ꯃꯩ ꯊꯥꯗꯣꯛꯄ ꯑꯃ ꯅꯠꯇ꯭ꯔꯒ ꯑꯩꯈꯣꯏꯅ ꯄꯨꯈꯠꯂꯛꯄꯁꯤꯡꯗꯣ ꯂꯣꯏꯅꯃꯛ ꯇꯥꯁꯟ ꯈꯣꯝꯖꯤꯟ ꯇꯧꯁꯤꯜꯂꯒ ꯑꯃꯨꯛ ꯄꯨꯊꯔꯒ ꯀꯨꯝꯈꯤꯕ ꯍꯥꯏꯕꯗꯤ ꯁꯨꯝ ꯑꯗꯨꯝꯕ ꯄ꯭ꯂꯥꯁꯇꯤꯛ ꯀꯩꯀꯥꯗꯨꯅ ꯃꯐꯝꯁꯤ ꯁꯨꯝ ꯃꯥꯡꯊꯔꯛꯄꯒꯤ ꯌꯥꯕꯒꯤ ꯆꯥꯟꯁꯁꯨ ꯂꯩꯕ ꯑꯗꯨꯝꯕꯅ ꯄ꯭ꯂꯥꯁꯇꯤꯛꯀꯨꯝꯕꯈꯩꯗꯣ ꯏꯁꯥꯅ ꯄꯨꯊꯈꯤꯕꯅ ꯑꯗꯨꯒꯨꯝꯕꯒꯤ ꯋꯥꯈꯜꯂꯣꯟꯗꯣ ꯃꯌꯥꯝꯗ ꯆꯦꯜꯍꯟꯅꯤꯡꯉꯤ ꯀꯧꯕ꯭ꯔꯨ ꯆꯤꯡ ꯑꯁꯤꯗ ꯇꯣꯉꯥꯟ ꯇꯣꯉꯥꯟꯕ ꯐꯨꯔꯨꯞꯁꯤꯡ ꯈꯨꯟꯗꯥꯃꯤꯟꯅꯔꯤ ꯃꯐꯝ ꯑꯁꯤꯗ ꯂꯩꯔꯤꯕ ꯈꯨꯟꯖꯥꯁꯤꯡꯅ ꯃꯇꯝ ꯃꯇꯝꯒꯤ ꯃꯅꯥ ꯃꯁꯤꯡ ꯃꯔꯥꯡ ꯀꯥꯏꯅ ꯆꯤꯡꯁꯤꯗꯒꯤ ꯐꯪꯂꯤ ꯃꯐꯝ ꯑꯗꯨꯒꯤ ꯈꯨꯟꯖꯥꯁꯤꯡꯅ ꯍꯥꯏꯕꯒꯤ ꯃꯇꯨꯡ ꯏꯟꯅ ꯃꯤꯑꯣꯏ ꯀꯌꯥ ꯑꯃ ꯅꯨꯡꯇꯤꯒꯤ ꯆꯤꯡꯗꯒꯤ ꯃꯅꯥ ꯃꯁꯤꯡ ꯍꯦꯛꯇꯨꯅ ꯄꯨꯔꯛꯂꯒ ꯃꯅꯥꯛ ꯅꯛꯄ ꯀꯩꯊꯦꯜꯗ ꯌꯣꯜꯂꯤ ꯂꯣꯏꯅꯅ ꯏꯝꯐꯥꯜꯒꯤ ꯀꯩꯊꯦꯜꯁꯤꯡꯗꯁꯨ ꯄꯨꯊꯣꯛꯇꯨꯅ ꯌꯣꯟꯅꯔꯤ ꯅꯥꯀꯜ ꯑꯃꯔꯣꯝꯗ ꯆꯤꯡ ꯑꯁꯤꯒꯤ ꯃꯐꯝ ꯑꯌꯥꯝꯕ ꯁꯔꯨꯛꯇ ꯂꯧ ꯎꯅꯕ ꯑꯃꯗꯤ ꯏꯪꯈꯣꯜ ꯀꯣꯏꯅꯕ ꯍꯥꯏꯗꯨꯅ ꯎ ꯌꯥꯟꯕ ꯑꯃꯗꯤ ꯆꯤꯡꯃꯩ ꯊꯥꯕꯅ ꯃꯔꯝ ꯑꯣꯏꯔꯒ ꯍꯧꯖꯤꯛ ꯂꯩꯔꯤꯕ ꯎꯃꯪꯒꯤ ꯁꯔꯨꯛ ꯑꯁꯤ ꯑꯌꯥꯝꯕ ꯂꯩꯁꯤꯜꯂꯛꯇꯔꯦ ꯆꯍꯤ ꯈꯨꯗꯤꯡꯒꯤ ꯎ ꯌꯥꯟꯕ ꯑꯃꯗꯤ ꯎꯃꯪ ꯃꯩ ꯊꯥꯕꯅ ꯃꯔꯝ ꯑꯣꯏꯔꯒ ꯂꯩꯕꯥꯛ ꯂꯩꯍꯥꯎ ꯃꯥꯡꯁꯤꯜꯂꯛꯄ ꯑꯃꯗꯤ ꯃꯍꯧꯁꯥꯒꯤ ꯈꯜꯗ ꯀꯥꯏꯊꯔꯛꯂꯤ ꯃꯐꯝ ꯑꯁꯤꯗ ꯂꯥꯏ ꯈꯨꯔꯝꯕ ꯂꯥꯛꯄꯗ ꯅꯠꯇꯅ ꯂꯝ ꯀꯣꯏꯕ ꯂꯥꯛꯄ ꯃꯤꯑꯣꯏꯁꯤꯡꯒꯤ ꯃꯁꯤꯡꯁꯨ ꯅꯣꯡꯃ ꯅꯣꯡꯃꯒꯤ ꯍꯦꯟꯒꯠꯂꯛꯂꯤ ꯂꯥꯛꯂꯤꯕꯁꯤꯡꯒꯤ ꯃꯔꯛꯇꯁꯨ ꯃꯐꯝ ꯑꯁꯤꯗ ꯐꯠꯇ ꯍꯥꯎꯊꯤ ꯄ꯭ꯂꯥꯁꯇꯤꯛꯅꯆꯤꯡꯕ ꯂꯪꯊꯣꯛꯄ ꯑꯁꯤꯅ ꯃꯔꯝ ꯑꯣꯏꯔꯒ ꯄꯣꯂꯨꯁꯟ ꯊꯣꯛꯂꯛꯄ ꯑꯃꯗꯤ ꯆꯤꯡ ꯑꯁꯤꯒꯤ ꯍꯥꯟꯅꯒꯤ ꯂꯩꯔꯝꯕ ꯃꯁꯛ ꯃꯥꯡꯁꯤꯜꯂꯛꯄꯒꯤ ꯃꯆꯥꯛ ꯑꯃ ꯑꯣꯏꯔꯛꯂꯤ ꯑꯩꯈꯣꯏꯗꯤ ꯀꯧꯕ꯭ꯔꯨ ꯀꯥꯕꯁꯤ
ꯑꯩꯈꯣꯏꯒꯤ ꯍꯔꯥꯎ ꯈꯨꯔꯨꯝ ꯃꯇꯨꯡꯗ ꯀꯥꯂꯦꯟ ꯁꯋꯥꯏꯗ ꯑꯩꯈꯣꯏ ꯀꯥꯟꯅꯩ ꯀꯕꯨꯔ ꯀꯥꯕꯁꯦ ꯑꯗꯨꯝ ꯋꯥꯅꯨꯡꯉꯥꯏ ꯑꯗꯨꯅꯤ ꯀꯥꯈꯤꯕꯗꯨꯕꯨꯗꯤ ꯋꯥꯕꯀꯣ ꯑꯗꯨ ꯑꯗꯨꯝ ꯑꯥ ꯌꯧꯔꯒꯗꯤ ꯅꯨꯡꯉꯥꯏꯔꯦ ꯀꯨꯝꯕꯁꯨ ꯀꯌꯥ ꯋꯥꯗ꯭ꯔꯦ ꯑꯗꯨꯝ ꯀꯥꯈꯠꯄꯩꯗꯨꯗꯅ ꯃꯐꯝꯗꯨ ꯌꯧꯔꯒꯗꯤ ꯅꯨꯡꯉꯥꯏ ꯑꯗꯨꯝ ꯃꯌꯥꯝ ꯂꯝ ꯂꯝꯗꯩ ꯃꯌꯥꯝ ꯂꯥꯛꯑꯒ ꯂꯩꯃꯤꯟꯅꯔꯦ ꯃꯌꯥꯝ ꯅꯨꯡꯁꯤ ꯆꯥꯟꯅꯅ ꯆꯦꯡ ꯋꯥꯠꯂꯁꯨ ꯑꯗꯨꯝ ꯃꯌꯥꯝ ꯂꯣꯏ ꯄꯤꯅꯩ ꯑꯋꯥ ꯑꯋꯥꯠꯄ ꯂꯣꯏ ꯍꯪꯅꯔꯒ ꯑꯗꯨꯃꯥꯏꯅ ꯌꯥꯝ ꯅꯨꯡꯉꯥꯏꯅ ꯂꯩ ꯅꯣꯡ ꯆꯨꯔꯒꯗꯤ ꯃꯐꯝꯗꯣ ꯈꯤꯇꯪ ꯋꯥꯏ ꯑꯗꯨꯒ ꯀꯧꯕ꯭ꯔꯨꯁꯦ ꯑꯩꯈꯣꯏꯒꯤ ꯀꯥꯔꯤꯕ ꯏꯆꯤꯟ ꯏꯅꯥꯎ ꯃꯌꯥꯝ ꯍꯥꯏꯇꯥꯔꯦ ꯁꯤꯅ ꯃꯣꯏꯒꯤ ꯂꯩꯔꯝꯕ ꯈꯣꯠꯂꯝꯕ ꯃꯌꯥꯝꯗꯣ ꯐꯖꯅ ꯁꯦꯡꯗꯣꯛꯄꯤꯔꯝꯃꯒ ꯇꯥꯁꯟꯕꯤꯔꯝꯃꯒꯗꯤ ꯐꯕ ꯂꯩꯔꯝ ꯈꯣꯠꯂꯝ ꯂꯣꯏ ꯆꯈꯥꯏꯕꯅꯤꯅ ꯄꯨꯡꯆꯥꯏ ꯆꯥꯏꯔꯒ ꯃꯣꯠꯄꯗꯣ ꯑꯗꯨꯃꯗꯤ ꯂꯥꯏꯐꯝꯅꯦꯅ ꯍꯥꯏꯅꯔꯒ ꯑꯗꯨꯃꯛꯇꯤ ꯈꯤꯇꯪ ꯐꯖꯗꯦ ꯑꯗꯣ ꯂꯩꯔꯝꯃꯤ ꯀꯥꯔꯤ ꯃꯌꯥꯝ ꯏꯆꯤꯟ ꯏꯅꯥꯎ ꯃꯌꯥꯝꯅ ꯈꯤꯇꯪ ꯁꯦꯡꯗꯣꯛꯄꯤꯔꯒ ナꯟꯅ ꯇꯧꯕꯤꯔꯒꯗꯤ ꯃꯊꯪ ꯂꯥꯛꯄꯁꯨ ꯑꯗꯨꯝ ꯅꯨꯡꯉꯥꯏꯒꯗꯕ ꯍꯥꯏꯕꯗꯤ ꯑꯔꯣꯏꯕꯗ ꯀꯥꯔꯒꯗꯤ ꯄꯨꯡ ꯑꯃ ꯂꯩꯔꯕꯅꯤꯅ ꯄꯨꯡ ꯑꯃ ꯂꯩꯕ ꯃꯐꯝꯗꯣ ꯑꯩꯈꯣꯏꯅ ꯀꯥꯕꯁꯤ 94 95 ꯑꯗꯥꯏ ꯀꯥꯕꯅꯦ ꯑꯗꯨꯒ ꯍꯟꯗꯛ ꯑꯃꯨꯛ ꯂꯥꯛꯏꯁꯤꯅꯦ ꯑꯗꯣ ꯃꯃꯥꯡꯗꯗꯤ ꯆꯤꯡꯈꯣꯡꯗꯩ ꯀꯥꯕꯗꯨꯗꯤ ꯑꯩꯈꯣꯏ ꯑꯌꯨꯛꯇꯩ ꯀꯥꯕꯗꯣ ꯅꯨꯡꯗꯥꯡꯗꯒ ꯌꯧꯋꯦꯕ ꯑꯗꯨ ꯁꯤꯗꯩ ꯌꯧꯔꯕꯅꯤ나 ꯁꯤꯗꯒꯤꯗꯤ ꯑꯩꯈꯣꯏ ꯄꯨꯡ 4-5ꯗꯩ ꯍꯦꯟꯅ ꯀꯥꯗ꯭ꯔꯦ ꯁꯤ ꯄꯥꯔꯀꯤꯡꯒ ꯇꯧꯔꯒ ꯒꯥꯔꯤ ꯅꯨꯡ ꯊꯝꯕꯤꯔꯤꯁꯦ ꯁꯤꯗ ꯂꯩꯔꯤꯕ ꯏꯆꯤꯟ ꯏꯅꯥꯎ ꯃꯌꯥꯝꯁꯤꯁꯨ ꯅꯨꯡꯉꯥꯏ ꯁꯨꯃꯥꯏꯅ ꯇꯧꯕꯤꯕꯁꯦ ꯃꯌꯥꯝ ꯀꯩꯅꯣ ꯇꯧꯅꯕ ꯇꯧꯕꯤꯕꯁꯦ ꯌꯥꯝ ꯐꯩ ꯑꯗꯨ ꯈꯔ ꯍꯦꯟꯅ ꯉꯁꯥꯏꯒꯤ ꯐꯖꯅ ꯁꯦꯝꯃꯒꯗꯤ ꯑꯃꯨꯛ ꯍꯦꯟꯅ ꯃꯣꯏ ꯃꯊꯪꯗꯁꯨ ꯁꯤꯗꯩ ꯍꯦꯟꯅ ꯐꯖꯅ ꯁꯦꯝꯅꯦꯗꯤ ꯍꯥꯏ ꯑꯗꯨ ꯌꯥꯝ ꯅꯨꯡꯉꯥꯏ ꯁꯨꯃꯥꯏꯅ ꯂꯩꯕꯁꯦ ꯁꯤꯗꯩꯗꯤ ꯄꯨꯡ 5 ꯃꯉꯥꯏꯔꯦ ꯀꯥꯔꯕꯗ ꯅꯠꯇ꯭ꯔꯒꯗꯤ ꯆꯤꯡꯈꯣꯡꯗ ꯀꯥꯔꯗꯤ ꯑꯌꯨꯛ ꯄꯨꯡ 7 ꯁ꯭ꯋꯥꯏꯗꯩ ꯀꯥꯕꯁꯤ ꯍꯣꯔꯦꯟ ꯄꯨꯡ 4-5 ꯑꯗꯥꯏ ꯌꯧꯅꯦꯕ ꯁꯤ ꯑꯣꯏꯗꯤ ꯁꯝꯃꯦ ꯌꯥꯝꯅ इमा लाइसे अखोई कबुसे हंतन अहानब्रा नत्रगा कयारक सूर्य काबिरैसे तरा मुक सुरे अदुगा मी क्याम काबिरकनो कयमिता हनबिदैनो अखोई मी को मंगा लाए पुन्ना हयें कुमदोइबा दुगा लाइ खरमगा अवाबाजे थोइदोकनादि वादे अहल लोइजरगा जुअबको हाना सुम कागिबनिना कानिंगक्तना कुमसीदि कारगा नोंमैदि ngamni ngamoi khangden khangaro na kumsi je mu karakba adu matam do yawra mu kaninga akanda ne karakba adu main tawi aina ngasi ngana hadakna hamba adu ina karakpasida ina yu wakhalonda kari phawbige sumaina karakpasida yam nungai aduga wara su mate ma lepthokpa aduga karakpa sama yamna so ima wadra haibako hense tromo su yawi ngonda halo nina aina wade patapta karakpani thong wade nungai nu khomebako kumsi na hama karakpani na je kachum ta khangdeba koi ingai ne base ko isan nupi ni na so mangonda hanga ka kama do na dum tawani sahi kya subiyagi ma sei humpu ga taro tari sange ina kabase kogi somdagi kaino sidi kabirak pura natraga kogi kabulai kharomdagi kabirak dagi mobungdagi mobungdi kabirak ai di khangdeba ma re aduga mobungdagi karaga oktoda kai haigedeno tawraga khoina tangkhaidi chandeba moi gari okto thingkhala ijiko aduga khoina khongna dum karakpa ꯑꯩꯒꯤ ꯃꯤꯡꯁꯤ RK ꯄꯥꯛꯄ ꯑꯩꯁꯦ ꯀꯩꯁꯥꯝꯊꯣꯡ ꯊꯥꯡꯖꯝ ꯂꯩꯔꯛꯇꯒꯤꯅꯤ ꯑꯩꯒꯤ ꯌꯥꯝ ꯂꯨꯅ ꯇꯤꯟꯅꯕ ꯌꯥꯏ ꯁ꯭ꯀꯨꯜꯗꯒꯤ ꯃꯔꯨꯞ ꯏꯃꯥꯟꯅꯕ ꯃꯨꯅꯤꯟꯗ꯭ꯔꯣ ꯍꯥꯏꯅ ꯑꯃꯒ ꯑꯗꯒꯤ ꯃꯣꯏꯒꯤ ꯃꯆꯥꯁꯤꯡ ꯄꯨꯟꯅ ꯑꯩꯈꯣꯏ ꯑꯉꯥꯡ ꯂꯣꯏꯅꯅ ꯑꯗꯩ ꯏꯃꯥ ꯍꯣꯏꯁꯤ ꯈꯔꯒ ꯑꯩꯈꯣꯏ 15 ꯀꯥꯖꯔꯛꯄꯅꯤ ꯑꯩꯒꯤ ꯑꯍꯥꯟꯕ ꯈꯣꯡꯆꯠꯁꯤ ꯀꯧꯕ꯭ꯔꯨꯁꯤ 1994ꯗ ꯑꯩ ꯀꯥꯕ ꯍꯧꯖꯔꯛꯑꯦ ꯃꯔꯛꯇ ꯈꯔ ꯂꯦꯞꯄꯨꯔꯕ ꯃꯇꯨꯡꯗ ꯍꯟꯗꯛꯀ ꯊꯥꯔꯒ ꯑꯩꯁꯦ ꯀꯧꯕ꯭ꯔꯨ ꯀꯥꯕꯁꯤ 13ꯂꯛ ꯁꯨꯖꯔꯦ ꯑꯗꯨꯗ ꯍꯣꯡꯉꯝꯃꯤꯕꯁꯤ ꯃꯊꯛꯇ ꯍꯧꯔꯤꯕ ꯃꯌꯥꯝꯅ ꯎꯕꯤꯔꯤꯕ ꯎꯁꯤꯡꯁꯤ ꯂꯣꯏꯅ ꯑꯍꯧꯕ ꯉꯥꯛꯇꯅꯤ ꯎ ꯍꯧꯔꯝꯕꯁꯤꯡꯁꯤ ꯂꯥꯏꯕꯁꯤꯡꯁꯤꯅ ꯒ꯭ꯌꯥꯟ ꯇꯥꯗꯕꯗꯒꯤ ꯎ ꯃꯈꯣꯡꯁꯤ ꯍꯨꯠꯂꯒ ꯆꯥꯛ ꯊꯣꯡꯖꯟꯕ ꯀꯩꯗꯧꯕ ꯇꯧꯕꯗꯒꯤ ꯎ ꯑꯆꯧꯕꯁꯤꯡꯁꯦ ꯑꯌꯥꯝꯕ ꯂꯦꯛꯀꯪ ꯀꯪꯉꯦ ꯌꯥꯝ ꯃꯔꯨꯑꯣꯏꯅ ꯃꯁꯤꯃ ꯇꯧꯕꯤꯗꯕ ꯀꯥꯕꯤꯔꯛꯏꯕꯁꯤꯡꯁꯤꯅ ꯑꯗꯨꯗꯒꯤꯗꯤ ꯀꯧꯕ꯭ꯔꯨ ꯃꯊꯛꯁꯤꯗ ꯉꯁꯥꯏꯒꯤ ꯏꯃꯣꯏꯅꯨꯒꯤ ꯏꯃꯥ ꯄꯥꯟꯊꯣꯏꯕꯤꯒꯤ ꯑꯗꯒꯤꯗꯤ ꯐꯧꯑꯣꯏꯕꯤꯒꯤ ꯂꯣꯏꯅ ꯈꯨꯕꯝ ꯁꯨꯅ ꯂꯩ ꯃꯁꯤꯗ ꯈꯪꯗꯗꯅ ꯃꯅꯥꯛꯇ ꯐꯠꯇ ꯍꯥꯎꯊꯤ ꯇꯧꯁꯟꯕ ꯑꯗꯒꯤꯗꯤ ꯆꯥꯛ ꯊꯣꯡꯉꯤꯅꯦꯅ ꯊꯣꯡꯉꯒ ꯂꯨꯈꯥꯛ ꯆꯒꯨꯝꯁꯤ ꯆꯥꯏꯊꯣꯛꯑ ꯊꯝꯕꯤꯔꯝꯕ ꯑꯗꯒꯤꯗꯤ ꯄ꯭ꯂꯥꯁꯇꯤꯛꯀꯤ ꯄꯣꯠꯂꯝ ꯗꯤꯁꯄꯣꯅꯆꯤꯡꯕꯁꯤ ꯃꯔꯥꯡ ꯀꯥꯏꯅ ꯄꯨꯔꯛꯑꯦ ꯑꯗꯩ ꯃꯊꯛꯁꯤꯗ ꯄꯨꯡꯆꯥꯏ ꯆꯥꯏꯔ ꯊꯝꯕꯤꯔꯝꯃꯦ ꯃꯁꯤꯅ ꯀꯧꯕ꯭ꯔꯨ ꯃꯊꯛꯀꯤ ꯑꯁꯦꯡꯕ ꯃꯁꯛꯁꯦ ꯑꯁꯨꯛꯀꯤ ꯃꯇꯤꯛ ꯃꯥꯡꯍꯜꯂꯦ ꯑꯩꯈꯣꯏꯅ ꯑꯍꯥꯟꯕ ꯀꯥꯕ ꯃꯇꯝꯗ ꯁ꯭ꯋꯥꯏꯁꯤꯗ ꯉꯁꯥꯏꯒꯤ ꯏꯪꯕꯁꯤ ꯑꯁꯨꯛꯀꯤ ꯃꯇꯤꯛ ꯏꯪꯉꯤ ꯍꯧꯖꯤꯛ ꯂꯩꯔꯤꯕ ꯐꯤꯕꯝꯁꯤꯗꯒ ꯂꯩꯕ ꯉꯝꯕꯖꯥꯠ ꯑꯗꯨ ꯍꯧꯖꯤꯛꯇꯤ ꯏꯂꯥꯏ ꯉꯝꯃꯦ ꯃꯁꯤ ꯁꯥꯒꯠꯂꯛꯄꯁꯤꯅ ꯃꯔꯝ ꯑꯣꯏꯔꯒꯅꯤ ꯑꯗꯨꯒ ꯑꯍꯥꯟꯕ ꯀꯥꯔꯛꯄ ꯀꯨꯝꯗꯨꯗꯤ ꯁꯤꯒꯤ ꯅꯥꯀꯟꯒꯤ ꯆꯤꯡꯁꯤꯗꯐꯥꯎꯗ ꯂꯝꯍꯨꯏ ꯈꯣꯡꯉꯤ ꯑꯗꯨ ꯍꯧꯖꯤꯛꯇꯤ ꯍꯥꯏꯔꯤꯕ ꯎꯆꯦꯛ ꯃꯆꯥ ꯈꯔ ꯅꯠꯇꯅ ꯎꯗ꯭ꯔꯦ ꯃꯁꯤꯅ ꯇꯥꯛꯄꯗꯤ ꯀꯧꯕ꯭ꯔꯨ ꯃꯊꯛꯀꯤ ꯐꯤꯕꯝꯁꯦ ꯑꯁꯨꯛꯀꯤ ꯃꯇꯤꯛ ꯍꯣꯡꯉꯦ ꯄꯨꯝꯅꯃꯛ ꯑꯁꯦ ꯁꯥꯒꯠꯂꯛꯄꯒꯤ ꯆꯥꯡꯅ ꯍꯦꯟꯒꯠꯂꯛꯄꯗꯒꯤꯅꯤ ꯃꯁꯤ ꯊꯣꯛꯇꯅꯕꯒꯤꯗꯃꯛꯇ ꯎ ꯋꯥꯁꯤꯡꯁꯤ ꯁꯤꯗꯅꯕ ꯍꯧꯖꯤꯛ ꯍꯥꯏꯖꯔꯤꯕ ꯎ ꯃꯈꯣꯡ ꯍꯨꯠꯂꯒ ꯆꯥꯛ ꯊꯣꯡꯖꯟꯕꯤꯕ ꯐꯠꯇ ꯍꯥꯎꯊꯤ ꯃꯌꯥꯝ ꯆꯥꯏꯊꯣꯛꯄꯤꯗꯕ ꯂꯨꯈꯥꯛ ꯆꯒꯨꯝ ꯃꯐꯝ ꯆꯥꯅ ꯀꯣꯝ ꯇꯧꯔꯒ ꯐꯨꯝꯖꯤꯜꯂ ꯊꯝꯕꯤꯔꯝꯕ ꯑꯗꯨꯒ ꯌꯥꯔꯤꯈꯣꯏꯗꯤ ꯄ꯭ꯂꯥꯁꯇꯤꯛꯀꯤ ꯄꯣꯠꯂꯝꯁꯦ ꯄꯨꯕꯤꯔꯛꯇꯕ ꯑꯇꯣꯞꯄ ꯎꯄꯥꯏ ꯑꯃ ꯈꯥꯎ ꯑꯆꯧꯕꯗ ꯍꯥꯞꯄ ꯄꯨꯕꯤꯔꯛꯄꯅꯤ ꯈꯪꯗꯦ ꯇꯧꯕꯤꯔꯒ ꯀꯧꯕ꯭ꯔꯨ ꯃꯊꯛꯀꯤ ꯁꯛꯇꯝꯁꯦ ꯃꯌꯥꯝ ꯄꯨꯟꯅ ꯀꯟꯃꯤꯟꯅꯁꯤ ꯑꯩ ꯃꯁꯤꯃꯇꯪ ꯃꯌꯥꯝꯗ ꯄꯥꯎꯖꯦꯟꯖꯔꯤ ꯂꯩꯁꯦꯝꯉꯩꯗꯒꯤ ꯍꯧꯖꯤꯛ ꯐꯥꯎꯕꯁꯤꯗ ꯊꯋꯥꯏ ꯄꯥꯟꯕ ꯀꯌꯥꯅ
mathang makhoigi punsigi saidangpham oiduna laklaba lamdam sigi yelhawari lamdam sigi lamitlon iram khonglam chingmi tamigi machil manau oibagi marina chingba maru oikraba hiram kayada aduki matik maru oikraba chinga sibu ngasigi mirolna tarai taraina lawraklagadi amadi ngaihaki oina aningba pangthoknaduna ching asida ahongba kaya leptana sum oihelagadi maduda mangzagadawriba sing adu khantharubada akibagi masak oirakli